ꯆꯥꯏꯅꯤꯁ ꯕꯦꯝꯕꯨ ꯇ꯭ꯔꯤꯒꯤ ꯋꯥꯔꯤꯅꯤ꯫ ꯆꯥꯏꯅꯤꯁ ꯕꯦꯝꯕꯨ ꯇ꯭ꯔꯤ ꯊꯥꯔꯒ ꯍꯧꯔꯛꯄ ꯃꯇꯝꯗ ꯃꯇꯝ ꯌꯥꯝꯅ ꯆꯪꯏ꯫ ꯅꯨꯄꯥ ꯑꯃ ꯂꯩꯔꯝꯃꯤ꯫ ꯃꯍꯥꯛ ꯍꯣꯠꯅꯕ ꯌꯥꯝ ꯀꯜꯂꯤ, ꯑꯗꯨꯕꯨ ꯃꯍꯥꯛꯅ ꯍꯣꯠꯅꯖꯔꯤꯕ, ꯇꯧꯖꯔꯤꯕ ꯃꯌꯥꯝꯗꯣ ꯀꯥꯟꯅꯕ, ꯆꯥꯎꯈꯠꯄ ꯏꯉꯝ ꯉꯝꯂꯝꯗꯦ꯫ ꯋꯥꯕꯅ ꯁꯨꯝ ꯍꯦꯟꯖꯜꯂꯛꯑꯝꯃꯤ꯫ ꯅꯨꯄꯥ ꯑꯗꯣ ꯃꯍꯥꯛꯀꯤ ꯊꯋꯥꯏ ꯐꯥꯎꯕ ꯊꯥꯅꯤꯡꯂꯝꯃꯤ꯫ ꯅꯣꯡꯃ ꯅꯤꯄꯥ ꯑꯗꯣ ꯎꯃꯪꯗ ꯂꯥꯛꯑꯝꯃꯤ, ꯑꯗꯨꯒ ꯏꯁꯣꯔꯗ ꯍꯪꯂꯝꯃꯤ, "ꯀꯔꯤꯒꯤꯅꯣ ꯑꯩꯕꯨ ꯑꯁꯨꯛ ꯌꯥꯝꯅ ꯋꯥꯍꯜꯂꯤꯕ? ꯑꯩꯒꯤ ꯄꯨꯟꯁꯤꯁꯤꯅ ꯍꯤꯡꯗꯨꯅ ꯂꯩꯕꯒꯤ ꯃꯔꯝꯁꯤꯕꯨ ꯀꯔꯤꯅꯣ?" ꯃꯇꯝ ꯑꯗꯨꯗ ꯏꯁꯣꯔꯅ ꯄꯥꯎꯈꯨꯝ ꯄꯤꯔꯛꯑꯝꯃꯤ, "ꯅꯪꯒꯤ ꯑꯀꯣꯏꯕꯗ ꯌꯦꯡꯉꯨ꯫ ꯑꯩꯅ ꯋꯥ ꯑꯁꯤꯒ ꯐꯔꯟ ꯑꯁꯤꯒ ꯊꯥꯕ ꯃꯇꯝꯗ ꯑꯩ ꯃꯈꯣꯏ ꯑꯅꯤꯃꯛ ꯀꯤꯌꯔ ꯐꯖꯅ ꯂꯧꯏ꯫ ꯑꯩ ꯃꯈꯣꯏꯗ ꯃꯉꯥꯜ ꯄꯤ, ꯏꯁꯤꯡ ꯄꯤ, ꯃꯈꯣꯡ ꯁꯣꯝꯃꯤ꯫ ꯑꯗꯨꯕꯨ ꯑꯍꯥꯟꯕ ꯆꯍꯤꯗ ꯐꯔꯟꯗꯣ ꯂꯩꯃꯥꯏꯗꯒꯤ ꯃꯇꯣꯟ ꯆꯣꯡꯈꯠꯂꯛꯇꯨꯅ ꯏꯁꯪ ꯁꯪꯅ ꯐꯖꯅ ꯍꯧꯔꯛꯑꯝꯃꯤ꯫ ꯑꯗꯨꯕꯨ ꯋꯥꯒꯤ ꯃꯔꯨꯗꯤ ꯀꯔꯤꯁꯨ ꯇꯧꯗꯦ꯫ ꯑꯗꯨꯕꯨ ꯑꯩ ꯋꯥ ꯑꯗꯨꯗ ꯅꯤꯡꯍꯟꯅꯗꯨꯅ ꯇꯣꯛꯂꯝꯗꯦ꯫ ꯑꯗꯨꯗꯒꯤ ꯑꯅꯤꯁꯨꯕ ꯆꯍꯤꯗ ꯐꯔꯟꯗꯣ ꯃꯄꯨ ꯃꯔꯩ ꯐꯥꯅ ꯐꯖꯅ ꯏꯁꯪ ꯁꯪꯅ ꯍꯧꯔꯝꯃꯤ꯫ ꯑꯗꯨꯕꯨ ꯋꯥꯒꯤ ꯃꯔꯨꯗꯒꯤ ꯀꯔꯤꯁꯨ ꯎꯗ꯭ꯔꯦ꯫ ꯑꯗꯨꯒ ꯑꯍꯨꯝꯁꯨꯕ ꯆꯍꯤꯗꯁꯨ ꯋꯥꯒꯤ ꯃꯔꯨ ꯑꯍꯣꯡꯕ ꯀꯔꯤꯁꯨ ꯂꯩꯇꯦ꯫ ꯑꯗꯨꯕꯨ ꯑꯩ ꯋꯥ ꯃꯔꯨ ꯑꯗꯨꯒꯤ ꯃꯈꯣꯡ ꯁꯣꯝꯕ, ꯏꯁꯤꯡ ꯆꯥꯏꯕ, ꯃꯉꯥꯜ ꯄꯤꯕꯗꯤ ꯂꯦꯞꯇꯦ꯫ ꯑꯗꯨꯒ ꯃꯔꯤꯁꯨꯕ ꯆꯍꯤꯗꯁꯨ ꯋꯥ ꯃꯔꯨꯗꯣ ꯀꯔꯤꯁꯨ ꯇꯧꯔꯝꯗꯦ꯫ ꯃꯗꯨꯗꯒꯤ ꯃꯉꯥꯁꯨꯕ ꯆꯍꯤꯗꯗꯤ ꯋꯥꯒꯤ ꯃꯔꯨ ꯑꯗꯣ ꯂꯩꯃꯥꯏꯗꯒꯤ ꯌꯥꯝ ꯄꯤꯛꯅ ꯃꯇꯣꯟ ꯆꯣꯡꯕ ꯍꯧꯔꯛꯑꯝꯃꯤ꯫ ꯐꯔꯟꯒ ꯆꯥꯡꯗꯝꯅꯕ ꯃꯇꯝꯗ ꯌꯥꯝꯅ ꯄꯤꯛꯏ꯫ ꯑꯗꯨꯕꯨ ꯊꯥ 6ꯀꯤ ꯃꯇꯨꯡꯗ ꯋꯥ ꯑꯗꯣ ꯐꯤꯠ 100 ꯍꯦꯟꯅ ꯋꯥꯡꯂꯝꯃꯤ꯫ ꯋꯥ ꯑꯗꯣ ꯆꯍꯤ 5 ꯍꯧꯔꯛꯇꯕ꯭ꯔꯥ? ꯅꯠꯇꯦ, ꯋꯥ ꯑꯗꯣ ꯆꯍꯤ 5 ꯆꯪꯅ ꯃꯥꯂꯦꯝ ꯂꯩꯃꯥꯏ ꯃꯈꯥꯗ ꯃꯔꯥ ꯁꯦꯝꯖꯔꯒ ꯂꯩꯔꯤꯕꯅꯤ, ꯃꯁꯥ ꯑꯗꯣ ꯋꯥꯡꯅ ꯂꯦꯞꯄ ꯉꯝꯖꯅꯕ꯫ ꯋꯥꯒꯤ ꯃꯔꯥ ꯑꯁꯤꯅꯅꯤ ꯋꯥꯡꯂꯕ ꯋꯥ ꯑꯁꯦ ꯑꯀꯟꯕ ꯅꯨꯡꯁꯤꯠ, ꯑꯈꯥꯛ ꯑꯔꯥꯎ ꯃꯔꯛꯇ ꯇꯨꯗꯅ ꯂꯦꯞꯂꯒ ꯂꯩꯕ ꯉꯝꯂꯤꯁꯤ꯫ ꯑꯁꯨꯝꯅ ꯑꯩꯈꯣꯏꯁꯨ ꯀꯔꯤꯒꯨꯝꯕ ꯃꯇꯝꯗ ꯑꯩꯈꯣꯏꯅ ꯇꯧꯖꯔꯤꯕ, ꯍꯣꯠꯅꯖꯔꯤꯕ ꯊꯕꯛ ꯑꯗꯣ ꯔꯤꯖꯜꯠ ꯎꯗꯦ ꯍꯥꯏꯗꯨꯅ ꯅꯤꯡꯍꯟꯅꯕꯤꯒꯅꯨ꯫ ꯕꯤꯖꯤꯅꯦꯁ ꯇꯧꯕꯗ ꯑꯣꯏꯒꯦꯔꯥ, ꯍꯛꯆꯥꯡ ꯃꯌꯦꯡ ꯇꯥꯍꯟꯕꯗ ꯑꯣꯏꯒꯦꯔꯥ, ꯅꯠꯇ꯭ꯔꯒ ꯗ꯭ꯔꯤꯝꯁ, ꯒꯣꯜ ꯑꯃ ꯍꯦꯛꯇ ꯑꯣꯏꯁꯅꯨ, ꯅꯤꯡꯍꯟꯅꯕ ꯇꯧꯕꯤꯒꯅꯨ꯫ ꯅꯣꯡꯃ ꯅꯠꯇ꯭ꯔꯒ ꯅꯣꯡꯃꯗꯤ ꯁꯣꯏꯗꯅ ꯔꯤꯖꯜꯠ ꯎꯕ ꯐꯪꯒꯅꯤ꯫ ꯍꯣꯠꯅꯕꯕꯨ ꯂꯦꯞꯇ꯭ꯔꯒꯗꯤ꯫ ꯑꯩꯈꯣꯏꯅ ꯋꯥꯔꯦ ꯅꯠꯇ꯭ꯔꯒ ꯀꯥꯟꯅꯗ꯭ꯔꯦ ꯈꯜꯂꯒ ꯇꯣꯛꯊꯣꯛꯈꯤꯕ ꯇꯥꯔꯒꯗꯤ, ꯑꯩꯈꯣꯏꯅ ꯐꯪꯅꯤꯡꯂꯤꯕ, ꯑꯣꯏꯅꯤꯡꯂꯤꯕ ꯒꯣꯜꯁ ꯑꯗꯣ ꯑꯗꯨꯃꯛ ꯃꯥꯡꯈꯤꯒꯅꯤ꯫ ꯑꯩꯈꯣꯏꯅ ꯋꯥꯔꯤꯕ, ꯆꯩꯅꯥꯈꯣꯜ ꯐꯪꯂꯤꯕ ꯃꯇꯝ ꯑꯁꯦ ꯑꯩꯈꯣꯏꯕꯨ ꯀꯜꯍꯜꯂꯤꯕꯅꯤ꯫ ꯍꯧꯒꯠꯂꯛꯄ ꯃꯇꯝꯗ ꯋꯥꯡꯂꯕ ꯋꯥ ꯑꯗꯨꯒꯨꯝ ꯂꯦꯞꯄ ꯉꯝꯅꯕ ꯅꯣꯡꯂꯩ ꯅꯨꯡꯁꯤꯠ ꯃꯔꯛꯇ꯫ ꯕꯤꯖꯤꯅꯦꯁꯇ ꯑꯣꯏꯁꯅꯨ, ꯑꯩꯒꯤ ꯀꯝꯄꯤꯇꯤꯇꯔ ꯑꯗꯨꯗꯒꯤ ꯍꯦꯟꯅꯕꯅꯤ꯫ ꯃꯔꯝ ꯑꯗꯨꯅ ꯍꯣꯠꯅꯕ ꯂꯦꯞꯀꯅꯨ, ꯅꯤꯡꯍꯟꯅꯕ ꯇꯧꯒꯅꯨ꯫ ꯄꯥꯝꯂꯤꯕ ꯄꯥꯟꯗꯝ ꯑꯗꯨꯒꯤ ꯃꯈꯣꯡ ꯁꯣꯝꯕꯤꯌꯨ, ꯏꯁꯤꯡ ꯆꯥꯏꯕꯤꯌꯨ, ꯅꯪꯒꯤꯁꯨ ꯃꯇꯝ ꯂꯥꯛꯈꯤꯒꯅꯤ꯫ Thank you. ꯑꯩꯒꯤ ꯚꯤꯗꯤꯑꯣ ꯑꯁꯤꯗꯒꯤ ꯀꯔꯤꯒꯨꯝꯕ ꯈꯔ ꯇꯝꯍꯧꯏ ꯈꯟꯕꯤꯕ ꯇꯥꯔꯒꯗꯤ ꯁꯤꯌꯔ ꯇꯧꯕ ꯀꯥꯎꯕꯤꯒꯅꯨ꯫ ꯑꯗꯣꯝꯒꯤ ꯋꯥꯈꯜꯂꯣꯟꯁꯨ ꯀꯣꯃꯦꯟꯇ ꯍꯥꯏꯕꯤꯔꯛꯎ꯫ ꯁꯕꯁꯀ꯭ꯔꯥꯏꯕ ꯇꯧꯕꯤꯔꯝꯃꯨ꯫